ꯏꯄꯥꯒꯅꯦ ꯂꯨꯍꯣꯡꯕꯒꯤ ꯋꯥ ꯂꯣꯏꯁꯤꯜꯂꯒꯦ ꯑꯩꯅ ꯀꯦꯃꯦꯔꯥ ꯄꯥꯝꯈꯤꯕꯗꯨꯕꯨ ꯈꯣꯒꯦꯟ ꯈꯣꯒꯦꯟ ꯃꯣꯡꯁꯥꯡꯒꯦ ꯃꯤꯒꯤ ꯃꯆꯥ ꯃꯁꯛ ꯐꯖꯕꯗꯤ ꯐꯣꯟꯒꯁꯦ ꯄꯥꯛꯅ ꯄꯥꯏꯗꯦꯀꯣ ꯊꯕꯛ ꯌꯥꯝ ꯆꯤꯟꯈ꯭ꯔ ꯃꯥꯜꯂꯦꯅꯦ ꯀꯩꯗꯧꯔꯒꯦ ꯇꯨꯃꯤꯟꯅ ꯂꯩꯔꯤꯗꯨꯕꯣ ꯄꯥꯎ ꯅꯨꯡꯉꯥꯏꯕ ꯑꯃꯈꯛꯇ ꯇꯝꯖꯒꯦ ꯀꯩꯗꯧꯔꯒꯦ ꯋꯥꯒ ꯑꯝꯇ ꯈꯨꯝꯗ꯭ꯔꯤꯗꯨꯕꯣ ꯇꯥꯕ꯭ꯔꯣ ꯑꯩ ꯍꯥꯏꯁꯦ ꯅꯪꯅ ꯉꯥꯡꯉꯤꯕ ꯈꯨꯗꯤꯡꯃꯛꯇꯣ ꯑꯩ ꯂꯣꯏ ꯇꯥꯏ ꯀꯔꯤ ꯅꯨꯡꯉꯥꯏꯕ ꯄꯥꯎꯅꯣ ꯑꯩꯉꯣꯟꯗ ꯍꯥꯏꯌꯨ ꯑꯩꯈꯣꯏ ꯏꯃꯥꯒ ꯄꯥꯕꯨꯡꯒꯅ ꯅꯪꯒ ꯁꯛ ꯈꯪꯅꯅꯤꯡꯉꯤ ꯑꯗꯨꯒ ꯆꯥꯛ ꯆꯔꯥ ꯑꯃꯁꯨ ꯆꯥꯃꯤꯟꯅꯁꯤ ꯑꯗꯨꯒ ꯑꯩꯈꯣꯏ ꯑꯅꯤꯒꯤ ꯂꯨꯍꯣꯡꯕꯒꯤꯅꯦ ꯑꯍꯜ ꯂꯃꯟꯁꯤꯡꯅꯁꯨ ꯋꯥ ꯂꯣꯏꯁꯟꯅꯤꯡꯉꯤ ꯍꯥꯏ ꯃꯥꯂꯦꯝ ꯑꯩꯗꯤ ꯌꯥꯝ ꯍꯔꯥꯎꯋꯦ ꯊꯥꯗꯣꯏ ꯅꯪꯒꯤ ꯁꯛꯂꯣꯟꯁꯦ ꯑꯉꯛꯄꯅꯤ ꯅꯨꯄꯥ ꯀꯌꯥꯒꯤ ꯊꯃꯣꯏꯕꯨꯁꯨ ꯂꯥꯏꯅ ꯁꯨꯝꯍꯠꯄ ꯉꯝꯃꯤ ꯑꯗꯨꯕꯨ ꯅꯪ ꯑꯩꯅ ꯐꯣꯟ ꯇꯧꯔꯛꯀꯅꯤ ꯍꯥꯏꯕꯁꯦ ꯉꯁꯤꯗꯒꯤ ꯑꯃꯨꯛ ꯍꯟꯅ ꯈꯜꯂꯨꯅꯨ ꯑꯩ ꯂꯨꯍꯣꯡꯗꯣꯔꯦ ꯀꯩꯅꯣ ꯅꯪ ꯍꯥꯏꯗꯨꯕꯣ ꯃꯥꯂꯦꯝ ꯑꯩ ꯑꯃ ꯂꯩꯅ ꯑꯗꯨ ꯍꯦꯛꯇ ꯑꯣꯏꯊꯣꯛꯄ ꯌꯥꯕ꯭ꯔꯣ ꯑꯩꯉꯣꯟꯗ ꯑꯃꯨꯛ ꯍꯟꯅ ꯐꯣꯟ ꯇꯧꯔꯛꯀꯅꯨ ꯀꯩꯅꯣ ꯅꯪ ꯍꯥꯏꯗꯨꯕꯣ ꯑꯩꯅ ꯅꯪꯒꯤ ꯅꯐꯝꯗ ꯄꯤꯈꯤꯕ ꯑꯩꯒꯤ ꯊꯃꯣꯏꯗꯨꯗꯤ ꯑꯗꯨꯕꯨ ꯍꯦꯛꯇ ꯑꯔꯦꯝꯕ ꯇꯥꯍꯟꯕ ꯌꯥꯕ꯭ꯔꯣ ꯑꯗꯨꯕꯨ ꯐꯥꯒꯤꯅꯦꯅ ꯈꯟꯕ꯭ꯔꯣ ꯃꯗꯨ ꯄꯨꯝꯅꯃꯛꯇꯣ ꯅꯪꯒꯤ ꯅꯐꯝꯗꯗꯤ ꯀꯩꯁꯨ ꯂꯩꯇꯅ ꯈꯟꯕ ꯅꯠꯇ꯭ꯔꯣ ꯅꯍꯥꯛꯀꯤ ꯑꯁꯦꯡꯕ ꯁꯛꯂꯣꯟꯁꯦ ꯀꯔꯤꯅꯣ ꯍꯥꯏꯕ ꯉꯁꯤꯗꯤ ꯆꯞ ꯆꯥꯅ ꯈꯪꯉꯤ ꯃꯗꯣ ꯅꯪꯉꯣꯟꯗꯗꯤ ꯀꯩꯁꯨ ꯂꯩꯇꯕꯅꯤ ꯍꯥꯏꯅ ꯈꯜꯂꯨ ꯑꯩꯒꯤ ꯋꯥꯈꯜ ꯉꯁꯤꯗꯒꯤ ꯊꯥꯗꯣꯛ ꯀꯩꯅꯣ ꯃꯥꯂꯦꯝ ꯅꯪꯅ ꯍꯥꯏꯔꯤ ꯋꯥ ꯃꯌꯥꯝꯗꯨꯕꯣ ꯑꯩꯉꯣꯟꯗ ꯐꯣꯟ ꯑꯃꯨꯛ ꯍꯟꯅ ꯇꯧꯔꯛꯀꯅꯨ ꯅꯪ ꯑꯩꯒꯤ ꯋꯥꯁꯦ ꯑꯝꯇꯗꯤ ꯇꯥꯕꯤꯈꯣ ꯑꯩꯅ ꯍꯥꯏꯔꯤꯁꯦ ꯑꯝꯇꯗꯤ ꯍꯜꯂꯣ ꯃꯥꯂꯦꯝ ꯌꯥꯔꯦ ꯃꯈꯥ ꯇꯥꯕꯤꯔꯅꯨ ꯑꯩꯅ ꯉꯥꯏꯔꯤꯁꯤꯕꯨ ꯀꯅꯥꯅꯣ ꯅꯧꯖꯔꯤꯕꯤ ꯑꯩꯒꯤ ꯅꯨꯡꯁꯤ ꯌꯦꯅꯤꯡꯗꯤ ꯊꯋꯥꯏꯃꯛꯅꯤ ꯈꯟꯖꯔꯤꯕ ꯃꯍꯥꯛꯅ ꯊꯨꯗꯦꯛꯄꯤꯔꯝꯂꯦ ꯗꯥꯡꯉꯥꯟꯕ ꯑꯩ ꯃꯐꯝꯁꯤꯗ ꯅꯪꯕꯨ ꯑꯃꯨꯛ ꯍꯟꯅ ꯉꯥꯏꯔꯔꯣꯏ ꯉꯁꯤꯗꯒꯤꯗꯤ ꯊꯣꯡꯁꯤꯁꯨ ꯏꯍꯥꯡ ꯍꯥꯡꯍꯧꯔꯅꯤ
जगे खन्ना मिवा मै शलक्ता लेब्लुवा थामोय सैन सिरी पुंसीगी आरोइवांग ओय जगे खन्ना मिवा मै शलक्ता लेब्लुवा थामोय सैन सिरी Nungshibabu oy haninglo de kanagishu pamuna lakjaba Nungshibabu oy haninglo de kanagishu punsigi ahanba khongchata soikhiba thaudok tugi dakhamna Sano thamoy say machita ningsing laroy na hona amuk hana kai khasano thamoy say machita ningsing laroy na hona amuk hana Eigi Nungshibabu Nangira Ita! Siya ko no! Ngay ko! Kaya no! Hey ngay ko! Sanari yung hutay. Sanari yung takal si Eh ngay ko! Ay mo ka. Sanari ko! Hutak ki sidi! Kaya no! Kaya no nang sa tuyo mo! Kaya no nang! Nang ginamang lang ka mo irong kanina. Sanari sidi! Hutak ki mi! Nang mangang erbo kam to rin eh. Hey! Nang wakalam to tako. Amta. Sige, tap nam to po to. Sanari si Deva. CD mi. Hey! Sanari na nang mo nga sibong ari ng kangde. Ito. Ay sanari mo hima unang pami.
ꯑꯩꯅ ꯍꯥꯏꯒꯤꯗ꯭ꯔꯣ ꯇꯥꯏꯔꯦꯟ ꯄꯨꯡꯐꯥꯏꯅꯦꯅ ꯑꯗꯨꯗꯤꯅꯦ ꯂꯝꯄꯥꯛꯀꯤ ꯈꯣꯡꯅꯥꯡ ꯃꯈꯣꯡꯗꯣ ꯑꯗ ꯃꯥꯕꯨ ꯉꯥꯏꯔꯝꯃꯨ ꯑꯩꯅꯦ ꯃꯃꯥꯟꯅꯕꯤꯗꯣ ꯄꯥꯎ ꯄꯤꯈ꯭ꯔꯦ ꯑꯗꯨꯒ ꯉꯁꯤꯅꯦ ꯆꯦꯜꯂꯗꯕꯅꯤꯀꯣ ꯅꯪ ꯌꯥꯔꯦꯀꯣ ꯄꯨꯟꯁꯤꯒꯤ ꯑꯍꯥꯟꯕ ꯈꯣꯡꯆꯠꯇ ꯁꯣꯏꯈꯤꯕ Ima, Tanongbi, udaba yam kuire. Kai chatluino, si lairo. Changlo phamlo. Kaino, kaidorage tumi laiduba. ꯑꯩꯅ ꯂꯥꯛꯄꯒꯤ ꯃꯔꯝ ꯍꯪꯂꯕꯗꯤ ꯍꯥꯏꯕ ꯇꯥꯕꯅꯦ ꯊꯥꯗꯣꯏ ꯅꯪꯁꯦ ꯃꯍꯧꯁꯥ ꯅꯠꯇ꯭ꯔꯦ ꯌꯥꯝ ꯍꯣꯡꯉꯝꯃꯤ ꯃꯁꯤꯕꯨ ꯃꯇꯝꯅ ꯄꯨꯔꯛꯄ꯭ꯔꯣ ꯅꯠꯇ꯭ꯔꯒ ꯅꯪ ꯅꯁꯥꯅ ꯄꯥꯝꯅ ꯆꯠꯂꯤꯕ꯭ꯔꯣ ꯑꯩꯗꯤ ꯆꯨꯝꯅ ꯂꯥꯛꯄ꯭ꯔꯥꯅ ꯍꯪꯕ ꯈꯛꯇꯅꯤ ꯑꯗꯨꯏ ꯁꯥꯎꯏꯔꯣꯅ ꯑꯁꯥꯎꯕ ꯍꯥꯏꯕꯁꯦ ꯃꯤ ꯈꯨꯗꯤꯡꯃꯛꯀꯤ ꯃꯐꯝꯗ ꯂꯣꯏꯅ ꯃꯔꯝ ꯑꯃꯗꯒꯤ ꯃꯔꯝ ꯑꯃꯗ ꯂꯩ ꯑꯩꯅ ꯁꯥꯎꯅꯤꯡꯉꯤꯕꯁꯤꯗꯒꯤ ꯗꯥꯉꯥꯕꯅ ꯁꯥꯎꯅꯤꯡꯕꯅ ꯁꯔꯨꯛ ꯆꯥꯝꯃ ꯍꯦꯜꯂꯝꯒꯅꯤ ꯅꯪꯅ ꯍꯥꯏꯅꯤꯡꯕꯗꯣ ꯀꯩꯅꯣ ꯑꯩ ꯈꯪꯗꯦ ꯇꯅꯧꯕꯤ ꯑꯗꯨꯒ ꯉꯥꯟꯕꯒꯤ ꯋꯥ ꯑꯣꯏꯔꯗꯤꯅꯦ ꯃꯐꯝꯁꯤꯗ ꯑꯃꯨꯛ ꯍꯟꯅ ꯄꯜꯂꯛꯀꯅꯨ ꯀꯔꯤꯒꯤ ꯄꯜꯂꯣꯏ ꯅꯪꯗꯤ ꯅꯨꯡꯁꯤꯕꯕꯨ ꯐꯥꯒꯤ ꯑꯣꯏꯅ ꯈꯟꯕ ꯁꯥꯟꯅꯄꯣꯠ ꯑꯃ ꯑꯣꯏꯅ ꯎꯕ ꯅꯠꯇ꯭ꯔꯥ ꯀꯔꯤꯒꯤꯅꯣ ꯉꯥꯟꯕ ꯂꯩꯅ ꯂꯩꯅ ꯅꯪꯅ ꯅꯨꯄꯥ ꯑꯇꯣꯞꯄ ꯑꯃ ꯀꯣꯏꯔꯤꯗꯤ ꯀꯩꯒꯤꯅꯣ ꯍꯥ ꯅꯪ ꯅꯨꯄꯥ ꯌꯥꯝ ꯄꯥꯝꯕ꯭ꯔꯥ ꯌꯥꯔꯦ ꯃꯈꯥ ꯇꯥꯔꯛꯑꯅꯨ ꯅꯪꯅꯁꯨ ꯑꯩꯕꯨ ꯂꯥꯟꯅ ꯂꯧꯔꯕ ꯅꯠꯇ꯭ꯔꯣ ꯑꯩꯅ ꯀꯩꯒꯤꯗꯃꯛ ꯃꯥꯕꯨ ꯃꯤꯔꯥꯏꯈꯤꯕꯅꯣ ꯍꯥꯏꯕꯗꯣ ꯅꯪꯁꯨ ꯈꯪꯕ ꯄꯥꯝꯃꯕ ꯅꯠꯇ꯭ꯔꯣ ꯁꯦ ꯌꯦꯡꯉꯨ ꯅꯃꯤꯠꯇꯣ ꯄꯦꯟꯅ ꯌꯦꯡꯉꯨ ꯗꯥꯉꯥꯟꯕꯅ ꯊꯥꯔꯛꯄ ꯐꯣꯟ ꯑꯩꯉꯣꯟꯗ ꯐꯪꯈꯤ ꯑꯩ ꯃꯥꯒ ꯌꯥꯝ ꯋꯥꯔꯤ ꯁꯥꯟꯅꯅꯤꯡꯈꯤ ꯇꯟꯖꯥꯗꯨꯗ ꯌꯨꯝꯗꯒꯤ ꯏꯃꯥꯒꯤ ꯐꯣꯟ ꯂꯥꯛꯈꯤ 이베마 nganbadu luhongre isasidi karimta khalunu mangodagi hena phaba nupa ma thiduoga lore kaino dagan ba luhong le harapada haifam khangdaba awaba moiki aduga ina mangoda phone tawadasu magi phone phangkide saungingbana aina phone da thogaiki ꯗꯥꯉꯥꯟꯕ ꯑꯩ ꯅꯪꯕꯨ ꯊꯃꯣꯏ ꯁꯦꯡꯅ ꯅꯨꯡꯁꯤ ꯑꯗꯨꯗꯒꯤ ꯌꯨꯝꯗ ꯑꯗꯨꯝ ꯊꯣꯛꯂꯛꯈꯤ Ay, mama! Ay, kuy lại này, hey! Ngai ko may waki ko. Isa la ina na. Ngai ko. Ay, atu ba thabang sa tabi adre, angang do sangmi nang tho. Ngai ko may sim. Ay, bunga, saslo. Haima. Ko ino ni man tawri sibo. Hey, nang kai sa tuino. Hi hala pona pinero do yadro. ꯑꯩ ꯏꯃꯥꯟꯅꯕꯤ ꯑꯃ ꯈꯛꯇ ꯎꯅꯔꯨꯒꯦ ꯇꯧꯅꯦ ꯏꯃꯥ Oh. Nang ngan mo unaba sa turibra. Nang iman hay bawas yam thajadabra na. Pare. Leira mo ko. Nang wanda ni ima kay no mo utke. Se. Photo si yem. Nang iman hay bawas yam thajadabra na tra. Yengu se. Photo se namit peni yengu. Se ngan baga sanay gal hong bay ni. Imana ne isagi dama apaba nupa ma thigani. Nangi ngan phaiba nupa do minung siyang khangdaba nupa ni. Isagi asoiba thongdo utuda ne mana khudong chaba lauraga ne. Isabu mirairam bani. Se pharese. Haukrabadi haukre to luhong kraba ma do amona na singuranu ꯌꯥꯔꯦ ꯑꯩ ꯀꯅꯥꯝꯇꯒꯤ ꯋꯥ ꯇꯥꯅꯤꯡꯗ꯭ꯔꯦ ꯏꯃꯥꯁꯨ ꯆꯠꯈ꯭ꯔꯣ ꯆꯠꯂꯣ
ꯆꯠꯈ꯭ꯔꯣ ꯏꯃꯥꯁꯨ ꯑꯩꯅ ꯃꯥꯕꯨ ꯅꯨꯡꯁꯤꯖꯈꯤꯕ ꯆꯠꯅꯤꯡꯗ ꯑꯩꯅ ꯃꯥꯕꯨ ꯊꯥꯗꯣꯛꯇꯨꯅ ꯆꯠꯈꯤꯕ ꯃꯗꯨ ꯄꯨꯝꯅꯃꯛꯇꯨꯕꯨ ꯉꯁꯤ ꯃꯥꯒꯤ ꯂꯨꯍꯣꯡꯕꯒꯤ ꯐꯣꯇꯣꯁꯤ ꯑꯩꯉꯣꯟꯗ ꯎꯍꯟꯅꯕ꯭ꯔꯣ ꯑꯩꯉꯣꯟꯗ ꯊꯣꯛꯈꯤꯕ ꯊꯧꯗꯣꯛꯇꯨꯅ ꯃꯥꯅ ꯑꯩꯕꯨ ꯃꯤꯔꯥꯏꯈꯤꯕ ꯅꯠꯇ꯭ꯔꯣ ꯑꯁꯨꯛ ꯀꯨꯏꯕꯁꯦ ꯃꯥꯅ ꯑꯩꯉꯣꯟꯗ ꯑꯁꯨꯛ ꯆꯥꯎꯕ ꯅꯝꯊꯥꯛ ꯇꯧꯔꯝꯒꯅꯤ ꯍꯥꯏꯕꯁꯦ ꯑꯩ ꯁꯨꯛꯊꯥ ꯊꯥꯖꯔꯨꯗꯦ ꯑꯩꯗꯤ ꯑꯣꯛꯇꯕꯤꯅꯦ ꯑꯁꯤꯅ ꯑꯃꯨꯛ ꯀꯩꯗꯧꯕ ꯂꯥꯛꯏꯖꯥꯠꯅꯣ ꯀꯔꯤꯅꯣ ꯃꯥꯅ ꯇꯝꯃꯤꯕ ꯃꯌꯥꯝꯁꯤꯕꯣ ꯊꯥꯗꯣꯏ ꯀꯞꯀꯅꯨꯁꯦ ꯑꯩꯁꯨ ꯅꯪꯉꯣꯟꯗ ꯄꯥꯎꯁꯦ ꯃꯇꯝ ꯆꯥꯅ ꯇꯝꯅꯤꯡꯕꯅꯦ ꯑꯗꯨꯕꯨ ꯄꯥꯝꯕꯩ ꯑꯝꯇ ꯂꯩꯈꯤꯗꯦ ꯊꯥꯗꯣꯏ ꯗꯥꯉꯥꯝꯕꯅ ꯅꯪꯒꯤꯗꯃꯛ ꯄꯨꯟꯁꯤꯒꯤ ꯂꯦꯞꯈꯤꯕꯗꯣ ꯅꯪ ꯀꯥꯎꯔꯕꯣ ꯅꯪꯒꯤ ꯅꯔꯝꯆꯠ ꯀꯅꯥꯅ ꯍꯣꯡꯍꯟꯈꯤ ꯅꯪ ꯑꯁꯨꯝꯅ ꯇꯧꯔꯝꯕ ꯃꯤꯔꯥ ꯃꯥꯒꯤ ꯃꯐꯝꯗ ꯆꯠꯂꯒ ꯅꯪ ꯂꯥꯜꯂꯦ ꯍꯥꯏꯖꯔꯨꯁꯨ ꯉꯛꯁꯝꯗ ꯀꯨꯟꯗꯣ ꯄꯔꯦꯡ ꯍꯣꯛꯇꯨꯅ ꯂꯝꯂꯥꯟꯕꯤ ꯑꯃꯒꯤ ꯑꯣꯏꯈ꯭ꯔꯕ ꯃꯉꯣꯟꯗ ꯑꯩꯕꯨ ꯑꯇꯣꯝꯕꯤ ꯑꯣꯏꯒꯦꯅ ꯍꯥꯏꯌꯨ ꯆꯣꯁꯤꯔꯣ ꯅꯪꯅ ꯍꯥꯏꯁꯦ ꯅꯠꯇꯦ ꯊꯥꯗꯣꯏ ꯅꯪ ꯑꯩꯕꯨ ꯊꯥꯖꯧ ꯉꯥꯟꯕ ꯂꯨꯍꯣꯡꯗ꯭ꯔꯤ ꯃꯁꯤꯕꯨ ꯁꯤꯜꯂꯤꯕ ꯄꯨꯝꯅꯃꯛꯁꯦ ꯏꯃꯥꯅ ꯅꯪꯕు ꯑꯇꯣꯞꯄ ꯅꯨꯄꯥꯗ ꯂꯩꯅꯕ ꯁꯤꯟꯕ ꯉꯥꯛꯇꯅꯦ ꯅꯨꯃꯤꯠꯇꯣ ꯑꯩꯅ ꯐꯣꯇꯣ ꯁ꯭ꯇꯨꯗꯤꯑꯣꯗ ꯀꯔꯤ ꯑꯩꯈꯣꯏ ꯏꯃꯥꯅꯕꯨ ꯑꯁꯨꯛ ꯆꯥꯎꯕ ꯅꯝꯊꯥꯛ ꯑꯗꯨꯁꯨ ꯃꯆꯥ ꯑꯃꯒꯤ ꯃꯐꯝꯗ ꯍꯩ ꯅꯪ ꯀꯔꯥꯏ ꯆꯠꯇꯣꯏꯅꯣ ꯍꯩꯃꯥ ꯁꯥꯟꯅꯔꯦ ꯀꯩꯅꯣ ꯃꯥꯅ ꯎꯡꯉ ꯐꯝꯃꯤꯁꯤꯕꯣ ꯁꯥꯟꯅꯔꯦ ꯀꯩꯗꯧꯔꯒꯦ ꯅꯪꯕꯣ ꯅꯨꯃꯤꯠ ꯆꯨꯞꯄ ꯑꯃ ꯑꯗꯨꯃꯥꯏꯅ ꯇꯧ ꯂꯩꯔꯗꯤ ꯌꯥꯔꯣꯏꯗ ꯅꯪ ꯁꯤ ꯋꯥꯈꯜꯗ ꯉꯥꯎꯔꯦꯀꯣ ꯏꯃꯥꯒꯤꯁꯨ ꯈꯔ ꯈꯟꯕ ꯐꯩ ꯗꯥꯉꯥꯟꯕꯩ ꯋꯥꯈꯜ ꯊꯥꯗꯣꯛꯑꯣ ꯑꯇꯣꯞꯄ ꯑꯃ ꯑꯣꯏꯅ ꯈꯜꯂꯣ ꯂꯦꯝꯕꯤ ꯃꯥꯗꯒꯤ ꯋꯥꯈꯜ ꯅꯠꯇꯅ ꯑꯇꯩ ꯀꯅꯥꯒꯤꯁꯨ ꯈꯟꯅꯕ ꯊꯃꯣꯏ ꯄꯥꯟꯗꯦ ꯅꯪꯒꯤ ꯋꯥꯗꯣ ꯑꯅꯤꯔꯛ ꯁꯨꯅ ꯍꯥꯏꯔꯛꯀꯅꯨ ꯅꯪꯕꯨ ꯑꯗꯨꯛ ꯃꯤꯅꯨꯡꯁꯤ ꯂꯩꯇꯅ ꯅꯨꯄꯤꯗꯨꯒꯤ ꯃꯃꯥꯡꯗ ꯐꯥꯎ ꯊꯤꯅ ꯆꯩꯔꯛꯈꯤꯕ ꯅꯠꯇ꯭ꯔꯣ ꯑꯗꯨꯒ ꯅꯪꯅ ꯍꯧꯖꯤꯛꯐꯥꯎ ꯅꯨꯡꯁꯤꯔꯤꯗꯨꯕꯨ ꯅꯪꯕꯨ ꯉꯥꯎꯔꯕꯣ ꯀꯔꯤꯁꯨ ꯂꯩꯇꯕ ꯅꯨꯡꯁꯤꯕ ꯃꯥꯒꯤꯗꯃꯛ ꯃꯇꯝꯗꯣ ꯄꯥꯝꯃꯨꯗ꯭ꯔꯣ ꯑꯣꯏꯔꯣꯏꯗꯕꯗ ꯈꯜꯂꯨꯅꯨ ꯅꯪ ꯉꯥꯎꯔꯦꯀꯣ ꯑꯩ ꯉꯥꯎꯔꯦ ꯃꯥꯒꯤꯗꯃꯛꯇ ꯉꯥꯎꯕꯗꯤ ꯉꯥꯎꯖꯁꯅꯨ ꯑꯗꯨꯅꯕꯨ ꯍꯦꯟꯅ ꯐꯔꯕꯅꯦ ꯑꯩꯅ ꯃꯥꯕꯨ ꯀꯌꯥꯝ ꯅꯨꯡꯁꯤ ꯍꯥꯏꯕꯁꯦ ꯈꯪꯅꯕ ꯅꯈꯣꯏ ꯀꯅꯥꯝꯇ ꯏꯅꯥꯛꯇ ꯂꯥꯛꯀꯅꯨ ꯆꯠꯈ꯭ꯔꯣ ꯆꯠꯂꯣ ꯅꯪꯁꯨ ꯆꯠꯈ꯭ꯔꯣ ꯆꯠꯂꯣ ꯑꯩ ꯉꯥꯎꯔꯦ ꯅꯨꯡꯁꯤꯕꯗ ꯉꯥꯎꯔꯦ ꯗꯥꯉꯥꯟꯕꯒꯤꯗꯃꯛꯇꯗꯤꯅꯦ ꯃꯄꯣꯛꯁꯤꯃꯒꯤ ꯉꯥꯎꯔꯒ ꯆꯠꯈ꯭ꯔꯖꯅꯣ ꯑꯩꯕꯨ ꯑꯃꯨꯛꯇ ꯉꯥꯎꯍꯟꯕꯤꯌꯣ ꯂꯦꯝꯕꯤ ꯁꯦ ꯑꯩꯕꯨ ꯑꯃꯨꯛꯇ ꯉꯥꯎꯍꯟꯕꯤꯌꯣ ꯑꯩ ꯉꯥꯎꯗꯨꯅ ꯆꯠꯅꯤꯡꯉꯦ ꯑꯩꯕꯨ ꯑꯃꯨꯛꯇ ꯉꯥꯎꯍꯟꯕꯤꯌꯣ ꯁꯥꯟꯅꯔꯦ ꯅꯪꯒꯤ ꯊꯃꯣꯏꯁꯦ ꯇꯁꯦꯡꯅ ꯑꯉꯛꯄꯅꯤ ꯅꯪꯒꯤ ꯑꯁꯦꯡꯕ ꯅꯨꯡꯁꯤꯕꯗꯣ ꯃꯄꯨ ꯃꯥꯅ ꯎꯕꯤꯗꯨꯅ ꯃꯇꯝ ꯀꯌꯥꯗꯒꯤ ꯉꯥꯏꯖꯔꯛꯄ ꯅꯪꯒꯤ ꯅꯨꯡꯁꯤꯕꯗꯨꯅ ꯉꯁꯤꯗꯤ ꯅꯪꯕꯨ ꯉꯥꯏꯍꯧꯔꯕꯅꯦ
ꯀꯩꯅꯣ ꯅꯪ ꯍꯥꯏꯗꯨꯕꯣ? ꯍꯣ ꯑꯗꯨꯕꯨꯔꯣ ꯂꯝꯄꯥꯛꯀꯤ ꯎ ꯃꯈꯣꯡꯗꯣ ꯑꯗꯨꯗ ꯗꯥꯡꯉꯟꯕꯅ ꯅꯪꯕꯨ ꯉꯥꯏꯍꯧꯔꯕꯅꯦ. ꯍꯥ ꯑꯁꯦꯡꯕꯔꯣ ꯅꯪ ꯍꯥꯏꯗꯣ? ꯍꯣꯏ ꯑꯁꯦꯡꯕꯅꯦ. ꯑꯗꯨꯗꯤ ꯑꯩ ꯐꯤ ꯑꯃꯨꯛꯇ ꯍꯣꯡꯉꯨꯈꯤꯒꯦꯀꯣ. ꯀꯩꯅꯣꯝꯇ ꯍꯪꯖꯒꯦꯕ, ꯗꯥꯡꯉꯟꯕꯗꯣ ꯁ꯭ꯋꯥꯏꯗ ꯎꯔꯝꯕ꯭ꯔꯣ? ꯈꯣꯡꯅꯥꯡ ꯃꯈꯣꯡꯗ ꯎꯔꯝꯃꯤꯕꯣ. ꯗꯥꯡꯉꯟꯕ, ꯅꯪꯃꯨꯛ ꯊꯃꯣꯏ ꯆꯥꯎꯕ, ꯅꯪꯃꯨꯛ ꯅꯨꯡꯁꯤꯕꯗꯤ ꯉꯁꯤꯒꯤ ꯇꯥꯏꯕꯪꯄꯥꯟꯁꯤꯗ ꯑꯃꯨꯛ ꯍꯟꯅ ꯂꯥꯛꯂꯔꯣꯏ. ꯑꯩꯕꯨ ꯑꯃꯨꯛꯇ ꯉꯥꯛꯄꯤꯌꯣ ꯗꯥꯡꯉꯟꯕ. ꯅꯪ ꯅꯁꯥꯅ ꯅꯁꯥꯕꯨ ꯀꯅꯥꯅꯣ ꯍꯥꯏꯕ ꯃꯁꯛ ꯈꯪꯗꯕ꯭ꯔꯥ? ꯅꯨꯄꯤ ꯑꯃ ꯑꯣꯏꯔꯒ ꯅꯨꯄꯤꯒꯤ ꯏꯀꯥꯏ ꯈꯨꯝꯅꯕ ꯂꯨꯡꯃꯥꯏꯗ ꯍꯥꯞꯄꯒ ꯌꯣꯟꯕꯤ ꯅꯪꯒꯨꯝꯕ ꯀꯌꯥꯁꯤ ꯂꯩꯕꯗꯒꯤꯅꯤ ꯉꯁꯤꯒꯤ ꯈꯨꯟꯅꯥꯏ ꯑꯁꯤꯗ ꯅꯨꯄꯥ ꯑꯣꯏꯕ ꯀꯌꯥꯅ ꯅꯨꯄꯤ ꯑꯣꯏꯕꯤꯁꯤꯡꯕꯨ ꯁꯥꯟꯅꯄꯣꯠ ꯈꯟꯈꯠꯂꯤꯕ. ꯅꯪꯒꯨꯝꯕ ꯀꯌꯥꯁꯤ ꯂꯩꯕꯅꯅꯤ ꯅꯨꯄꯥꯁꯤꯡꯅ ꯅꯨꯄꯤ ꯑꯣꯏꯕꯤꯁꯤꯡꯕꯨ ꯎꯁꯤꯠꯇ꯭ꯔꯤꯕꯁꯦ. ꯅꯪꯒꯤ ꯇꯁꯦꯡꯅ ꯇꯨꯀꯠꯆꯩ. ꯅꯪꯒꯤ ꯄꯨꯟꯁꯤꯗꯨꯒꯤ ꯈꯜꯂꯒ ꯑꯩꯅ ꯅꯪꯒꯤꯗꯃꯛ ꯂꯦꯞꯈꯤꯕꯅꯤ. ꯑꯗꯨꯕꯨ ꯄꯨꯝꯅꯃꯛꯇꯣ ꯉꯥꯏꯍꯥꯛꯀꯤ ꯑꯍꯦꯟꯕ ꯄꯥꯝꯕ ꯋꯥꯈꯜꯗꯨꯅ ꯇꯨꯡꯗ ꯀꯔꯤ ꯑꯣꯏꯔꯛꯀꯅꯤ ꯈꯟꯗꯕꯤ ꯅꯍꯥꯛꯅ ꯑꯔꯦꯝꯕꯗ ꯇꯥꯍꯟꯈꯤ. ꯅꯪꯒꯤ ꯅꯨꯡꯁꯤ ꯂꯥꯡꯗ ꯊꯨꯔꯝꯕ ꯑꯩꯁꯤꯕꯨ ꯏꯁꯥꯅ ꯏꯁꯥꯕꯨ ꯇꯨꯀꯠꯆꯩ. ꯑꯩ ꯃꯤ ꯑꯃ ꯑꯣꯏꯅ ꯍꯤꯡꯅꯤꯡꯗꯦ. ꯅꯪꯗꯤ ꯅꯁꯥꯒꯤ ꯏꯀꯥꯏ ꯈꯨꯝꯅꯕꯕꯨ ꯁꯥꯟꯅꯄꯣꯠꯀꯨꯝ ꯈꯟꯕꯤ. ꯅꯪꯗꯤ ꯑꯩꯒꯤ ꯈꯣꯡꯌꯥꯒꯤ ꯎꯐꯨꯜ ꯐꯥꯎꯕ ꯑꯣꯏꯅꯤꯡꯗꯦ. ꯗꯥꯡꯉꯟꯕ, ꯅꯪꯅ ꯄꯦꯟꯗ꯭ꯔꯤꯐꯥꯎ ꯅꯪꯒꯤ ꯅꯆꯤꯟꯗꯨꯅ ꯄꯦꯟꯅ ꯆꯩꯕꯤꯌꯨ. ꯑꯗꯨꯕꯨ ꯗꯥꯡꯉꯟꯕ, ꯑꯩꯒꯤ ꯏꯔꯥꯜꯁꯤꯡꯗꯨꯗꯤ ꯅꯪꯅ ꯑꯃꯨꯛꯇ ꯉꯥꯛꯄꯤꯌꯨ. ꯑꯩꯒꯤ ꯊꯃꯣꯏꯒꯤ ꯑꯁꯦꯡꯕ ꯅꯨꯡꯁꯤꯕꯗꯤ ꯅꯪ ꯅꯠꯇꯦ. ꯑꯗꯨꯒ ꯑꯩ ꯑꯃ ꯂꯩꯅ ꯅꯍꯥꯛꯅ ꯑꯩꯒꯤ ꯅꯨꯡꯁꯤꯕ ꯃꯨꯟꯕꯗꯨꯗꯤ ꯅꯪꯒꯤ ꯅꯇꯤꯛꯁꯨ ꯅꯠꯇꯦ. ꯅꯪꯅ ꯗꯥꯡꯉꯟꯕꯕꯨ ꯀꯌꯥꯝ ꯅꯨꯡꯁꯤ ꯍꯥꯏꯕ ꯑꯩ ꯆꯞ ꯆꯥꯅ ꯈꯪꯉꯤ.
ꯀꯅꯥꯒꯨꯝꯕꯤꯅꯗꯤ ꯍꯥꯏꯅꯩ ꯅꯨꯡꯁꯤꯕꯁꯦ ꯀꯠꯊꯣꯛꯄꯅꯤ ꯍꯥꯏꯅ ꯑꯗꯨꯕꯨ ꯄꯨꯛꯆꯦꯜ ꯆꯥꯎꯕꯤ ꯁꯥꯗꯨꯅ ꯑꯩꯒꯤ ꯅꯨꯡꯁꯤꯕꯕꯨ ꯀꯅꯥꯒꯤ ꯃꯐꯝꯗꯁꯨ ꯀꯠꯊꯣꯛꯂꯣꯏ ꯀꯠꯊꯣꯛꯂꯤꯕ ꯅꯨꯡꯁꯤꯕꯗꯣ ꯑꯁꯦꯡꯕ ꯅꯨꯡꯁꯤꯕ ꯅꯠꯇꯦ Pamuna la jaba